ꯍꯦꯜꯂꯣ ꯃꯌꯥꯝ, ꯃꯌꯥꯝ ꯑꯩꯈꯣꯏ ꯗꯨꯔꯒꯥ ꯄꯨꯖꯥꯒꯤ ꯁꯣꯞꯄꯤꯡ ꯇꯧꯕ ꯂꯥꯛꯑꯦ꯫ ꯑꯉꯥꯡꯁꯤꯡꯒꯤ ꯐꯤꯔꯣꯜ ꯂꯩꯒꯦ, ꯈꯣꯡꯎꯞꯀꯨꯝꯕ ꯑꯗꯨꯝ ꯂꯩꯒꯦ ꯍꯥꯏꯅ ꯂꯥꯛꯏꯅꯤ꯫ ꯊꯦꯡꯁꯨ ꯊꯦꯡꯕꯅ ꯂꯣꯏꯔꯦ, ꯆꯥꯛꯀ ꯆꯥꯁꯜꯂꯒ ꯂꯥꯛꯑꯕꯅꯦꯕ꯫ ꯑꯗꯨꯅ ꯆꯥꯈꯤꯕ ꯆꯥꯛꯁꯤꯡꯗꯣ ꯁꯨꯃꯥꯏꯅ ꯊꯛꯂꯣꯝꯗ ꯀꯥꯈꯠꯂꯛꯇꯣꯏ ꯇꯧꯔꯦ꯫ ꯆꯥꯛ ꯇꯣꯛꯑꯒ ꯂꯥꯛꯑꯕꯅꯦ ꯄꯩꯁꯥ ꯇꯤꯡꯗꯅꯕꯒꯤ꯫ ꯑꯗꯨꯅꯤ ꯃꯌꯥꯝ, ꯑꯩꯈꯣꯏ ꯍꯧꯖꯤꯛꯅꯦ ꯑꯍꯥꯟꯕꯗ ꯑꯩꯈꯣꯏꯒꯤ ꯇꯔꯥꯄꯨꯔꯗ ꯂꯩꯕ ꯁ꯭ꯇꯥꯏꯜ ꯕꯖꯥꯔꯁꯦ, ꯇꯔꯥꯄꯨꯔꯗ ꯂꯩꯕ ꯁ꯭ꯇꯥꯏꯜ ꯕꯖꯥꯔꯁꯦ ꯁꯤꯒ ꯍꯥꯟꯅ ꯆꯪꯉꯅꯤ꯫ ꯁꯤꯗ ꯂꯩꯔꯦ ꯗꯣꯃꯤꯅꯣꯁꯀꯤ ꯁ꯭ꯇꯥꯏꯜ ꯕꯖꯥꯔꯁꯤꯗ ꯆꯪꯗꯣꯏꯅꯤ꯫ ꯒꯥꯔꯤꯗꯤ ꯂꯣꯏꯔꯦꯕ꯫ ꯁꯤꯗ ꯆꯪꯉꯨꯈꯤꯒꯦ ꯃꯌꯥꯝ꯫ ꯃꯌꯥꯝ, ꯍꯟꯗꯛꯇꯤꯅꯦ ꯑꯩꯈꯣꯏ ꯃꯨꯅꯤ ꯃꯥꯒꯤ ꯖꯤꯟꯁꯀ ꯇꯣꯞꯀ ꯀꯨꯔꯇꯤ ꯁꯦꯠꯍꯟꯗ꯭ꯔꯣꯕꯅꯤ꯫ ꯑꯗꯨ ꯑꯣꯏꯗꯤ ꯈꯣꯡꯒ꯭ꯔꯥꯎ ꯃꯊꯧ ꯇꯥꯏ꯫ ꯖꯤꯟꯁꯀ ꯇꯣꯞꯀ ꯁꯦꯠꯄꯗꯣ ꯍꯟꯗꯛꯇꯤ ꯃꯥ ꯁꯦꯠꯂꯔꯣꯏꯕ꯫ ꯑꯗꯨꯅ ꯍꯟꯗꯛꯇꯤ ꯃꯥ ꯀꯨꯔꯇꯤ ꯃꯆꯥ ꯁꯤꯒꯨꯝꯕꯗꯒꯤꯅꯦ, ꯖꯤꯟꯁꯀꯤ ꯃꯊꯛꯇ ꯑꯗꯨꯝ ꯈꯔ ꯆꯣꯜꯂꯞꯅ ꯁꯦꯠꯄꯁꯦ, ꯑꯁꯤꯒꯨꯝꯕꯁꯦ ꯑꯣꯏꯅ ꯁꯦꯠꯂꯅꯤ ꯍꯥꯏꯅ ꯍꯥꯏꯔꯤꯕ꯫ ꯅꯣꯅꯨ, ꯁꯤꯒꯤ ꯕ꯭ꯂꯨꯁꯤꯗꯤ, ꯕ꯭ꯂꯦꯛꯇꯣ ꯌꯦꯡꯉꯣ, ꯕ꯭ꯂꯦꯛꯇꯣ꯫ ꯑꯗꯨ ꯅꯠꯇꯦꯅꯦ, ꯑꯗꯨ ꯄꯥꯝꯕ꯭ꯔꯣ? ꯌꯥꯗꯤ ꯑꯗꯨꯝ ꯌꯥꯏ꯫ ꯑꯗꯨ ꯃꯔꯛꯀꯤ ꯕ꯭ꯂꯦꯛꯇꯨꯗꯤ, ꯁꯤꯁꯦ, ꯁꯤ ꯑꯝꯇ ꯊꯥꯡꯗꯣꯛꯑ ꯌꯦꯡꯒꯦ꯫ ꯑꯁ, ꯏꯆꯥꯅꯨꯄꯤꯅ ꯄꯥꯝꯕ ꯅꯠꯇ꯭ꯔꯦ ꯁꯤꯗꯤ꯫ ꯃꯌꯥꯝꯁꯦ, ꯑꯁꯤꯁꯦ ꯐꯖꯩꯅꯦ, ꯄꯥꯝꯕꯣꯝꯒꯁꯦ ꯐꯖꯔꯤꯕ꯫ 600 ꯇꯥꯏ꯫ ꯐꯖꯗ꯭ꯔꯣ? ꯅꯠꯇꯦ꯫ ꯃꯁꯤ ꯀꯃꯥꯏꯅ ꯇꯧꯏ? ꯃꯁꯤ ꯁꯨꯃꯥꯏꯅ ꯂꯩꯕꯁꯦ ꯇꯜꯂꯤ꯫ ꯑꯗꯨ ꯂꯩꯗꯣꯏꯅꯦ ꯁꯦ꯫ ꯅꯞꯅꯕꯤꯔꯣ? ꯑꯁꯤ ꯃꯅꯨꯡꯗ ꯑꯁꯤ ꯅꯪ ꯇꯥꯏꯠ ꯑꯣꯏꯕꯅꯦ, ꯁꯤꯒꯤꯁꯦ ꯇꯥꯏꯠ ꯑꯣꯏꯔꯛꯀꯅꯤ꯫ ꯂꯩꯇ꯭ꯔꯦ꯫ ꯑꯇꯤꯒꯤ ꯃꯈꯨꯠꯇꯕꯨ ꯆꯥꯏꯅꯦ꯫ ꯉꯥꯡꯉꯣ꯫ ꯑꯗꯨꯒ ꯑꯩꯒꯤꯗꯤ ꯕꯕꯥꯅ, "ꯁꯦ, ꯃꯁꯤ ꯑꯣꯚꯔ ꯁꯥꯏꯖ ꯈꯛꯇꯪ ꯅꯣꯏꯅꯦ꯫" ꯍꯥ? ꯀꯩꯗꯧꯒꯦ? ꯃꯃꯥꯏ ꯃꯇꯨꯡꯗ ꯗꯨ, ꯗꯨ, ꯗꯨ ꯂꯩꯔꯦ꯫ ꯈꯣꯡꯅ ꯆꯠꯂꯤꯅꯦꯕ, ꯒꯥꯔꯤ ꯇꯣꯡꯉꯛꯇꯦ꯫ ꯀꯩꯒꯤꯅꯣ ꯍꯥꯏꯗꯤꯅꯦ, ꯒꯥꯔꯤ ꯑꯦꯛꯗꯝ ꯍꯥꯏꯁꯤꯅꯦ, ꯄꯩꯁꯥ ꯂꯩꯇ꯭ꯔꯦ꯫ ꯑꯩꯈꯣꯏ ꯄꯩꯁꯥ ꯂꯩꯇ꯭ꯔꯦ, ꯄꯩꯁꯥ ꯂꯩꯖꯗ꯭ꯔꯦ, ꯒꯥꯔꯤ ꯇꯣꯡꯉꯛꯇ꯭ꯔꯦ꯫ ꯑꯗꯨꯅ ꯃꯌꯥꯝ ꯂꯨꯍꯣꯡꯉꯦ ꯁꯤꯒ, ꯂꯨꯍꯣꯡꯐꯝ ꯂꯨꯍꯣꯡꯉꯦ꯫ ꯑꯗꯨ ꯑꯩ ꯁꯤꯗꯤ ꯍꯩꯅꯦ꯫ ꯑꯩꯁꯨ ꯑꯃꯨꯛ ꯂꯨꯍꯣꯡꯊꯣꯛꯑꯁꯤꯔꯥ ꯈꯪꯗꯦꯗ ꯇꯧꯔꯤꯁꯦ꯫ ꯃꯌꯥꯝ ꯂꯨꯄꯥ 1000ꯒꯤ ꯄꯣꯠ ꯂꯧꯕ ꯇꯥꯔꯗꯤ ꯑꯁꯤꯁꯤꯒ ꯂꯣꯇꯔꯤ ꯇꯤꯀꯦꯠ ꯀꯛꯏꯕꯀꯣ, ꯐ꯭ꯔꯤꯅꯤ ꯇꯤꯀꯦꯠ ꯀꯛꯄꯗ꯫ ꯐꯥꯎꯔꯒꯗꯤ ꯄꯩꯁꯥ ꯐꯪꯉꯦ꯫ ꯃꯦꯇ꯭ꯔꯣꯗꯅꯤ꯫ ꯉꯁꯥꯏ ꯑꯩꯈꯣꯏ ꯁ꯭ꯇꯥꯏꯜ ꯕꯖꯥꯔꯗ ꯆꯪꯉꯨꯔꯦ, ꯑꯗꯨꯒꯗꯤ ꯁ꯭ꯇꯥꯏꯜ ꯕꯖꯥꯔꯗꯒꯤ ꯗ꯭ꯔꯦꯁ ꯑꯃꯐꯥꯎ ꯐꯪꯉꯛꯇ꯭ꯔꯦꯕ꯫ ꯑꯗꯣ ꯍꯧꯖꯤꯛꯅ ꯑꯃꯨꯛ ꯑꯩꯈꯣꯏ ꯅꯅꯥꯒꯤ ꯈꯣꯡꯒ꯭ꯔꯥꯎ ꯐꯪꯉꯦ, ꯑꯗꯨꯗꯒꯤ ꯃꯨꯅꯤꯒꯤꯅ ꯑꯃꯨꯛ ꯐꯨꯔꯤꯠ ꯑꯃ ꯐꯪꯉꯦ꯫ ꯃꯈ꯭ꯋꯥꯡ ꯅꯥꯕꯅ ꯂꯣꯏꯔꯦ꯫ ꯃꯌꯥꯝ ꯁꯤꯒ ꯆꯪꯒꯦ꯫ ꯃꯌꯥꯝ ꯑꯅꯧꯕ V2ꯗ ꯆꯪꯉꯨꯈꯤꯒꯦ꯫ ꯑꯉꯥꯡꯒꯤ ꯐꯤ ꯊꯤꯕꯁꯦ ꯌꯥꯝ ꯋꯥꯏ꯫ ꯃꯌꯥꯝ ꯑꯁꯤꯒꯤ ꯁꯦꯜꯋꯥꯔꯁꯦ ꯈꯨꯐꯖ ꯑꯃ, ꯃꯈꯣꯡꯒꯤ ꯇꯧꯔꯤꯁꯦ꯫ ꯂꯦꯁꯀ ꯄꯥꯜꯂꯒ ꯃꯄꯥꯟꯒꯁꯦ ꯈꯨꯐꯖ ꯑꯃ, ꯃꯃꯜ ꯇꯥꯔꯕ ꯃꯌꯥꯝ ꯉꯛꯅ ꯁꯤꯔꯦ꯫ ꯈꯨꯐꯖ ꯑꯃ꯫ ꯑꯗꯨ ꯐꯤꯁꯦ ꯅꯪ ꯄꯥꯏꯔꯣ꯫ ꯑꯩꯈꯣꯏ ꯍꯧꯖꯤꯛꯇ ꯇꯥꯎꯟꯗꯒꯤ ꯍꯜꯂꯛꯏ꯫ ꯄꯨꯡ 10 ꯇꯥ ꯂꯩꯔꯝꯃꯦ꯫ ꯑꯁ, ꯂꯣꯏꯔꯦ꯫ ꯁꯨꯛ ꯌꯥꯝꯅ ꯀꯣꯏꯔꯛꯄꯗ, ꯁꯨꯛ ꯌꯥꯝ ꯊꯤꯔꯛꯄꯗ ꯑꯩꯈꯣꯏ ꯃꯨꯅꯤꯒꯤ ꯗ꯭ꯔꯦꯁ ꯐꯪꯉꯛꯇꯦ꯫ ꯑꯩ ꯂꯣꯏꯔꯦꯕꯣ꯫ ꯃꯥꯅꯅꯦ ꯋꯥꯡꯒ ꯋꯥꯡꯉꯦ, ꯑꯗꯩ ꯃꯌꯥꯡ ꯀꯪꯉꯕꯅꯤꯅꯅꯦ ꯃꯥꯒꯤ ꯐꯤ ꯂꯩꯕꯁꯦ ꯈꯔ ꯃꯑꯣꯡ ꯆꯥꯗ꯭ꯔꯦꯕ꯫ ꯑꯗꯨꯅ ꯈꯪꯗꯦ ꯀꯃꯥꯏꯅ ꯇꯧꯗꯣꯏꯕ, ꯐ꯭ꯔꯣꯛ ꯑꯣꯏꯅ ꯂꯤꯠꯍꯜꯂꯁꯤꯔꯥ ꯍꯥꯏꯅꯁꯨ ꯈꯜꯂꯤꯅꯤ꯫ ꯀꯨꯔꯇꯤꯒ ꯐꯖꯩ ꯌꯥꯝꯅ꯫ ꯀꯨꯔꯇꯤꯒ ꯈꯣꯡꯒ꯭ꯔꯥꯎꯒ ꯁꯦꯠꯍꯜꯂꯦ, ꯄ꯭ꯂꯥꯖꯣꯒ ꯁꯦꯠꯍꯜꯂꯒꯦ ꯍꯥꯏꯅ ꯈꯟꯕ꯫ ꯑꯗꯨꯁꯨ ꯃꯥ ꯑꯃꯈꯛ ꯗ꯭ꯔꯦꯁ ꯑꯃ ꯄꯥꯝꯃꯦꯕ, ꯑꯗꯨ ꯈꯜꯂꯒ ꯑꯗꯨꯁꯨ ꯑꯃꯨꯛ ꯁꯦꯠꯍꯜꯂꯒ ꯌꯦꯡꯕꯗ ꯊꯤꯕꯅ ꯃꯉꯣꯟꯗ ꯄꯛꯆꯗꯕꯅ ꯑꯗꯨ ꯑꯩ ꯂꯧꯊꯣꯛꯑ ꯊꯝꯃꯦ꯫ ꯁꯤꯁꯦ ꯉꯁꯤ ꯂꯩꯔꯤꯕ ꯄꯣꯠ ꯃꯌꯥꯝꯁꯦ ꯑꯩꯈꯣꯏ ꯅꯅꯥꯒꯤ ꯉꯥꯛꯇ ꯉꯥꯏꯔꯦꯕ꯫ ꯅꯅꯥꯒꯤꯗꯤ ꯈꯣꯡꯒ꯭ꯔꯥꯎ ꯐꯨꯔꯤꯠ ꯑꯅꯤ ꯂꯩꯔꯦꯀꯣ, ꯂꯣꯡ ꯄꯦꯟ ꯑꯃꯒ, ꯑꯗꯩ ꯈꯣꯡꯒ꯭ꯔꯥꯎ ꯐꯨꯔꯤꯠ ꯑꯃ ꯃꯣꯠꯂꯦ ꯅꯅꯥ꯫ ꯑꯇꯦꯟꯕꯒꯤꯁꯨ ꯐꯨꯔꯤꯠ ꯑꯃꯒ ꯈꯣꯡꯒ꯭ꯔꯥꯎ ꯑꯃꯒ ꯁꯦꯠ ꯑꯅꯤ ꯂꯩꯔꯦꯕ ꯅꯅꯥꯒꯤꯗꯤ꯫ ꯑꯗꯩ ꯃꯥꯒꯤꯗꯤ ꯈꯣꯡꯎꯞꯁꯨ ꯂꯩꯔꯛꯑꯦ꯫ ꯑꯩꯈꯣꯏ ꯃꯨꯅꯤꯒꯤꯇ ꯉꯥꯏꯔꯦ꯫ ꯂꯧꯔꯛꯇꯕꯕꯨꯗꯤ ꯅꯠꯇꯦ, ꯕꯥꯀꯤ ꯂꯧꯔꯛꯑꯦꯕ꯫ ꯊꯑꯣꯏꯅ ꯄꯨꯖꯥꯒꯤꯅꯤ ꯍꯥꯏꯅ ꯂꯧꯔꯛꯄꯗꯣ ꯑꯗꯨꯕꯨꯗꯤ ꯑꯣꯏꯗ꯭ꯔꯦ꯫ ꯑꯃꯅ ꯑꯗꯨꯝ ꯐꯅꯦꯛ ꯈꯔ ꯁꯦꯠꯂꯁꯨ, ꯑꯗꯨꯝ ꯁ꯭ꯄꯣꯔꯇꯤꯡ ꯃꯆꯥ ꯑꯃꯈꯛ ꯂꯧꯔꯛꯑꯦꯀꯣ꯫ ꯑꯗꯨꯝꯒ, ꯑꯗꯒꯤ ꯑꯃꯅ ꯃꯥꯒꯤ, ꯀꯩ ꯍꯥꯏꯕ, ꯑꯦꯛꯁꯦꯜ ꯁꯥꯏꯖꯇꯣ, ꯐ꯭ꯔꯤ ꯁꯥꯏꯖ ꯍꯥꯏꯔ ꯀꯩꯅꯣꯝ ꯈꯛꯇꯣ, ꯑꯗꯨꯒꯤꯗꯣ ꯑꯃꯒ ꯂꯧꯔꯦ꯫ ꯃꯌꯥꯝ ꯑꯩꯈꯣꯏ ꯃꯃꯥ ꯑꯥꯗ ꯂꯥꯛꯏ꯫ ꯑꯩꯈꯣꯏ ꯃꯃꯥꯒꯤ ꯈꯣꯡꯖꯤ ꯃꯈꯣꯡ ꯁꯤꯒꯠꯄ ꯇꯥꯏꯅꯦ꯫ ꯀꯩꯅꯣꯅꯦ? ꯑꯗꯨ ꯑꯥꯗ ꯑꯆꯧꯕ ꯁꯥꯄꯦ ꯑꯃ ꯂꯩꯁꯦ꯫ ꯁꯥꯇꯤꯟ ꯂꯩꯁꯦ꯫ ꯁꯤꯗ꯫ ꯌꯦꯡꯉꯣ, ꯑꯥꯗ ꯊꯣꯛꯂꯛꯀꯅꯤ꯫ ꯑꯗꯨ ꯑꯥꯗ ꯕ꯭ꯂꯣꯛ ꯅꯥꯏꯔꯒ ꯂꯩꯁꯦ ꯁꯤꯁꯦ꯫ ꯁꯤꯅꯤꯀꯣ꯫ ꯑꯗꯨ ꯑꯥꯗ ꯂꯥꯛꯑꯦ꯫ ꯃꯃꯥ! ꯂꯥꯛꯄꯒꯤ ꯃꯁꯛꯁꯦ ꯌꯦꯡꯉꯨꯀꯣ꯫ ꯀꯃꯥꯏꯅ ꯂꯥꯛꯑꯦ? ꯁꯤꯒ ꯌꯦꯡꯉꯣꯅꯦ꯫ ꯁꯣꯝꯗ ꯃꯤ ꯑꯃ ꯐꯝ ꯂꯩ꯫ ꯂꯥꯛꯆꯔꯣ꯫ ꯑꯩꯈꯣꯏ ꯏꯆꯥꯅꯨꯄꯤ ꯁꯨꯇꯤ ꯂꯥꯛꯏ꯫ ꯅꯤꯅꯤ ꯍꯨꯝꯅꯤ꯫ ꯑꯗꯣ ꯃꯌꯥꯝ, ꯑꯩꯅ ꯑꯃꯨꯛ ꯑꯃ ꯀꯞꯍꯟꯈꯤꯕ ꯏꯆꯥꯅꯨꯄꯤꯗꯨꯅꯤꯁꯦ꯫ 2, 3 ꯗꯦꯖ꯫ ꯅꯨꯃꯤꯠ ꯅꯤꯅꯤ ꯍꯨꯝꯅꯤꯇꯒꯤ ꯁꯨꯇꯤꯅꯤ, ꯃꯥ ꯌꯥꯝ ꯀꯨꯏꯅ ꯐꯪꯗꯦ꯫ ꯀꯥꯔꯒ ꯆꯠꯈ꯭ꯔꯣ꯫ ꯑꯩꯈꯣꯏ ꯅꯅꯥꯏꯅ ꯄ꯭ꯂꯦꯟ ꯂꯥꯛꯄ꯫ ꯁ꯭ꯇꯣꯞ꯫ ꯆꯤꯆꯦ ꯆꯧꯕꯤ ꯕꯥꯏ, ꯆꯤꯆꯦ ꯆꯧꯕꯤ ꯕꯥꯏꯅ ꯄ꯭ꯂꯦꯟ ꯂꯥꯛꯄ ꯈꯨꯗꯤꯡ ꯑꯩꯈꯣꯏꯅ ꯅꯥꯁꯤꯅ ꯂꯣꯏꯔꯦ꯫ ꯆꯤꯆꯦ ꯆꯧꯕꯤꯗꯨ ꯂꯨ ꯑꯥꯗ ꯆꯤꯆꯦ ꯆꯧꯕꯤ ꯌꯥꯎꯔꯦ, ꯄ꯭ꯂꯦꯟ ꯍꯦꯂꯤꯀꯣꯞꯇꯔ ꯄꯥꯏꯔꯤ ꯑꯥꯗ꯫ ꯍꯦꯂꯤꯀꯣꯞꯇꯔ ꯅꯠꯇꯦ, ꯑꯦꯔꯣꯄ꯭ꯂꯦꯟ꯫ ꯑꯦꯔꯣꯄ꯭ꯂꯦꯟ ꯄꯥꯏꯔꯤꯅꯅ ꯆꯤꯆꯦ ꯆꯧꯕꯤ ꯌꯥꯎꯈꯔꯦ꯫ ꯀꯩꯅꯣ ꯃꯥꯡꯗ ꯂꯩ? ꯄꯟꯊꯧꯅ ꯌꯦꯡꯉꯦ꯫ ꯄꯟꯊꯧꯅ 500, ꯑꯩ ꯎꯠꯂꯧ ꯁꯅꯥ꯫ ꯁꯅꯥ, ꯄꯟꯊꯧꯅ 500, 500 ꯄꯤꯕꯤꯔꯝꯃꯦ ꯄꯨꯖꯥꯒꯤꯅꯤ ꯍꯥꯏꯅ꯫ ꯄꯨꯖꯥꯒꯤ ꯈꯔꯆꯥ ꯇꯧꯗꯣꯏꯅꯤ ꯁꯤꯅ꯫ ꯑꯣ, ꯑꯩ ꯈꯛꯀꯤ ꯌꯥꯗꯦ꯫ ꯑꯣ, ꯀꯩꯅꯣꯅꯦ, ꯅꯨꯅꯨ꯫ ꯉꯥꯏꯈꯣꯅꯦ꯫ ꯑꯌꯥ, ꯉꯥꯏꯈꯣꯅꯦ, ꯁꯤꯗ ꯌꯦꯡꯉꯤꯅꯦ꯫ ꯑꯣꯏ ꯃꯥ, ꯂꯣꯏꯔꯦ ꯃꯌꯥꯝ꯫ ꯑꯩꯒ ꯃꯥ ꯀꯔꯤꯗꯤ ꯌꯥꯎꯏ? ꯂꯣꯏꯔꯦ꯫ ꯐꯣꯇꯣꯗ ꯇꯧꯕꯩ ꯋꯥ꯫ ꯃꯌꯥꯝ ꯍꯧꯖꯤꯛ ꯁ꯭ꯃꯥꯔꯠ ꯑꯃꯨꯛ ꯂꯥꯛꯑꯦ꯫ ꯊꯥꯎꯒꯨꯝꯕ, ꯑꯗꯒꯤ ꯗ꯭ꯔꯥꯏ ꯐ꯭ꯔꯨꯠꯁꯤꯡꯁꯨ ꯂꯧꯕ ꯈꯤꯇꯪ꯫ ꯑꯗꯣ ꯃꯌꯥꯝ ꯕꯦꯒꯁꯨ ꯇꯞꯊꯣꯛꯈ꯭ꯔꯦꯕ꯫ ꯑꯣꯟꯊꯣꯛꯄꯅꯤ꯫ ꯕꯦꯒꯁꯨ ꯇꯞꯊꯣꯛꯑꯔꯦ꯫ ꯇ꯭ꯔꯦꯟꯁꯦ꯫ ꯑꯩꯈꯣꯏ ꯍꯧꯖꯤꯛ ꯐꯥꯇꯣꯛ ꯕꯖꯥꯔꯗꯒꯤ ꯍꯜꯂꯛꯑꯒ, ꯑꯗꯨꯒ ꯑꯁꯤꯅ ꯗ꯭ꯔꯥꯏ ꯐ꯭ꯔꯨꯠ ꯈꯔ ꯂꯧꯈꯤꯒꯦ꯫ ꯑꯗꯣ ꯃꯌꯥꯝ, ꯑꯩꯒꯤ ꯚꯤꯗꯤꯑꯣꯁꯦ ꯃꯔꯛꯇ ꯈꯔ ꯁꯠꯂꯦꯀꯣ꯫ ꯉꯔꯥꯡꯒꯤ ꯑꯩꯅ ꯐꯥꯇꯣꯛ ꯕꯖꯥꯔ ꯆꯠꯂꯨꯕꯒꯤ ꯕ꯭ꯂꯣꯛꯇꯨꯒꯤ ꯃꯈꯥꯅꯦꯕ ꯑꯁꯤꯅ꯫ ꯑꯗꯨꯒ ꯑꯩꯅꯅꯦ, ꯕ꯭ꯂꯣꯛꯇꯣ ꯑꯗꯨꯝ ꯑꯩꯒ ꯃꯣꯜꯗ ꯆꯠꯂꯨꯕ ꯈꯣꯠꯂꯨꯕ ꯑꯗꯨꯒꯤꯗꯨꯁꯨ ꯑꯩꯅ ꯑꯗꯨꯝ ꯍꯥꯞꯆꯜꯂꯦ꯫ ꯑꯗꯨ ꯑꯩꯈꯣꯏ ꯅꯨꯅꯨ ꯂꯥꯛꯑꯝꯕꯩꯗꯣ ꯑꯗꯨꯒꯤꯁꯨ ꯑꯗꯨꯝ ꯄꯨꯟꯅ ꯍꯥꯞꯆꯜꯂꯦꯕ꯫ ꯑꯗꯣ ꯃꯌꯥꯝ, ꯑꯩꯈꯣꯏ ꯗ꯭ꯔꯥꯏ ꯐ꯭ꯔꯨꯠꯁꯦ ꯈꯔ ꯂꯧꯕ ꯍꯧꯒꯠꯂꯦ꯫ ꯑꯗꯨꯒ ꯁꯤꯒ ꯑꯃꯨꯛ ꯑꯩꯈꯣꯏꯅ ꯍꯥꯟꯅꯗꯒꯤ ꯆꯥꯅꯔꯛꯄ ꯑꯁꯤꯒꯤ ꯊꯥꯎꯁꯦ, ꯁꯔꯁꯣꯒꯤ ꯊꯥꯎꯁꯦ, ꯑꯁꯤꯒꯤꯁꯦ ꯍꯧꯖꯤꯛ ꯌꯥꯝ ꯊꯤꯅ ꯇꯥꯡꯉꯝꯃꯦꯕ꯫ ꯍꯥꯟꯅꯗꯤ ꯑꯩꯈꯣꯏꯅ ꯂꯩꯔꯤꯉꯩ ꯃꯇꯝꯗꯨꯗꯗꯤ, ꯍꯣꯏ, ꯇꯥꯡꯉꯦ, ꯑꯗꯨꯝ ꯂꯨꯄꯥ 10 20 ꯈꯦꯠꯅꯔꯦꯕꯀꯣ꯫ ꯍꯥꯟꯅ ꯑꯩꯈꯣꯏ ꯂꯩꯕ ꯃꯇꯝꯗꯗꯤ 123 ꯑꯗꯨꯃꯥꯏꯅ ꯇꯥꯕꯅꯦ, ꯑꯗꯨꯒ ꯍꯧꯖꯤꯛꯅ ꯑꯃꯨꯛ 149 ꯇꯥꯔꯝꯃꯦꯕ꯫ ꯂꯨꯄꯥ ꯀꯌꯥꯝ ꯈꯦꯠꯅꯔꯤꯕ? ꯑꯗꯨ ꯑꯗꯨꯝ ꯈꯤꯇꯪꯇꯅꯤ, ꯌꯥꯝ ꯈꯦꯠꯅꯗꯦꯕ꯫ ꯑꯗꯨꯗꯒꯤ ꯃꯥꯁꯦ, ꯑꯩ ꯅꯨꯄꯥꯁꯦ ꯃꯥ ꯑꯣꯂꯤꯞ ꯑꯣꯏꯜ ꯂꯩꯅꯦꯅ ꯍꯥꯏꯕꯗꯣ, ꯑꯁꯤꯕꯨꯗꯤ ꯑꯣꯂꯤꯞ ꯑꯣꯏꯜ ꯅꯠꯇꯦꯕꯀꯣ꯫ ꯑꯗꯣ ꯃꯌꯥꯝ, ꯑꯩꯈꯣꯏꯅꯦ, ꯊꯨꯝꯁꯤꯁꯨꯅꯦ, ꯑꯩꯈꯣꯏ ꯍꯧꯖꯤꯛ ꯔꯣꯛ ꯁꯣꯜꯁꯦ ꯑꯣꯏꯅ ꯆꯥꯔꯒꯦ꯫ ꯔꯣꯛ ꯁꯣꯜꯒꯤ ꯄ꯭ꯔꯥꯏꯁꯁꯤꯅ 108 ꯇꯥꯏꯌꯦꯕꯀꯣ꯫ ꯑꯗꯨꯒ ꯑꯩꯈꯣꯏꯅ ꯃꯃꯥꯡꯗ ꯆꯥꯔꯝꯕ ꯊꯨꯝꯗꯨꯗꯤ ꯁꯤꯗ ꯃꯈꯥꯗ ꯎꯠꯂꯛꯀꯦꯕꯀꯣ꯫ ꯔꯣꯛ ꯁꯣꯜ ꯆꯥꯕ ꯀꯥꯟꯗ ꯌꯥꯝ ꯑꯗꯨꯝ ꯐꯩꯌꯦꯅ ꯍꯥꯏꯌꯦꯕꯀꯣ꯫ ꯑꯗꯨꯅ ꯑꯩꯈꯣꯏ ꯔꯣꯛ ꯁꯣꯜꯁꯦ ꯆꯥꯔꯒꯦꯅ ꯇꯧꯔꯤꯅꯤ꯫ ꯑꯗꯣ ꯑꯩꯈꯣꯏꯅ ꯃꯃꯥꯡꯗ ꯆꯥꯔꯝꯕ ꯊꯨꯝꯗꯨꯗꯤ ꯄꯨꯔꯛꯑꯣꯁꯤꯅꯦꯕ꯫ ꯑꯁꯤꯒꯤꯁꯤꯅ 94 ꯑꯗꯨꯃꯥꯏꯅ ꯇꯥꯏꯀꯣ꯫ ꯑꯗꯒꯤ ꯃꯌꯥꯝ, ꯍꯧꯖꯤꯛꯅ ꯄꯝꯀꯤꯟꯒꯤ ꯃꯔꯨꯗꯣ, ꯑꯗꯨꯒꯤꯗꯣ ꯂꯧꯕꯒꯤ ꯀꯣꯏꯊꯤ ꯊꯤꯔꯕ ꯃꯇꯨꯡꯗ ꯍꯧꯖꯤꯛ ꯄꯝꯀꯤꯟꯒꯤ ꯃꯔꯨꯗꯣ ꯐꯪꯉꯦ꯫ ꯄꯩꯁꯥ ꯈꯤꯇꯪ ꯉꯥꯏꯔꯦꯕ ꯂꯩꯒꯦ꯫ ꯄꯩꯁꯥ ꯍꯥꯞꯄꯤ ꯃꯤꯉꯣꯟꯗ꯫ ꯍꯅꯨꯕꯤꯁꯤꯒ ꯄꯩꯁꯥ ꯄꯤꯔꯝꯃꯤ꯫ ꯂꯨꯄꯥ 10 ꯇꯔꯨꯛ ꯄꯤꯗꯣꯏꯕ, 10 ꯑꯃ ꯂꯧꯔꯅꯤ꯫ ꯅꯠꯇꯦ꯫ ꯍꯥ? ꯒꯦꯠꯇ꯫ ꯍꯣꯔꯦꯟ ꯇꯣꯡꯉ ꯆꯠꯄꯗ꯫ ꯑꯩ ꯑꯗꯨꯝ ꯄꯤꯔꯝꯃꯒꯦꯗꯅ꯫ ꯁꯤ ꯀꯅꯥꯅ ꯄꯥꯏꯔ ꯄꯨꯁꯤꯟꯗꯣꯏꯕ? ꯍꯣꯏꯅꯦ꯫ ꯒꯥꯔꯤ ꯃꯌꯥꯝꯁꯦ꯫ ꯑꯁ, ꯃꯌꯥꯝ ꯑꯩꯈꯣꯏ ꯄꯣꯠ ꯆꯩꯁꯦ꯫ ꯑꯗꯨꯅ ꯂꯣꯏꯔꯦꯗꯅ꯫ ꯄꯣꯠ ꯆꯩ ꯃꯌꯥꯝꯁꯦ꯫